ꯃꯌꯥꯝ ꯄꯨꯝꯅꯃꯛꯄꯨ ꯑꯍꯥꯟꯕꯃꯛꯇꯗ ꯑꯩꯍꯥꯛꯅ ꯏꯀꯥꯏ ꯈꯨꯝꯅꯕ ꯍꯣꯠꯆꯔꯤ. ꯉꯁꯤ ꯇꯥꯡ 15 ꯊꯥ 3 ꯏꯪ ꯁꯣꯛ 2023 ꯅꯣꯡꯃꯥꯏꯖꯤꯡ ꯅꯨꯃꯤꯠ. ꯉꯁꯤ ꯅꯣꯡꯃꯥꯏꯖꯤꯡ ꯅꯨꯃꯤꯠ ꯑꯁꯤꯗ ꯑꯩꯍꯥꯛꯀꯤ ꯄꯔꯤꯡ ꯅꯥꯏꯅ ꯆꯠꯊꯖꯔꯛꯄ ꯑꯔꯤꯕ ꯃꯅꯤꯄꯨꯔꯤ ꯃꯔꯨꯑꯣꯏꯅ ꯃꯩꯇꯩꯂꯣꯟꯒꯤ ꯋꯥꯍꯟꯊꯣꯛ ꯍꯥꯏꯕ ꯑꯗꯨꯒꯤ 82 ꯁꯨꯕ ꯁꯔꯨꯛ ꯑꯗꯨ ꯉꯁꯤ ꯌꯧꯔꯦ. ꯉꯁꯤ ꯑꯩꯍꯥꯛꯅ ꯃꯌꯥꯝꯒꯤ ꯃꯐꯝꯗ ꯈꯨꯗꯣꯜ ꯇꯝꯖꯒꯗꯧꯔꯤꯕ ꯋꯥꯍꯩ 10 ꯑꯗꯨ ꯃꯊꯪ ꯃꯅꯥꯎ ꯅꯥꯏꯅ ꯍꯥꯏꯖꯔꯛꯀꯦ. ꯑꯍꯥꯟꯕ ꯋꯥꯍꯩ ꯑꯁꯤ ꯏꯐꯥꯏ ꯆꯟꯕ ꯍꯥꯏꯕꯅꯤ. ꯑꯅꯤꯁꯨꯕ ꯋꯥꯍꯩꯅ ꯎꯟꯕꯤ ꯃꯅꯨꯡ ꯍꯧꯕ. ꯑꯍꯨꯝꯁꯨꯕ ꯋꯥꯍꯩꯅ ꯀꯪꯇꯛ ꯇꯛꯄ. ꯃꯔꯤꯁꯨꯕ ꯋꯥꯍꯩꯅ ꯀꯥꯏꯀꯣꯡ. ꯃꯉꯥꯁꯨꯕ ꯋꯥꯍꯩꯅ ꯈꯥꯒꯣꯏ. ꯇꯔꯨꯛꯁꯨꯕ ꯋꯥꯍꯩꯅ ꯉꯥꯏꯇꯦ. ꯇꯔꯦꯠꯁꯨꯕ ꯋꯥꯍꯩꯅ ꯆꯥꯄꯨꯝ ꯍꯨꯛꯃꯤꯟꯅꯕ. ꯅꯤꯄꯥꯜꯁꯨꯕ ꯋꯥꯍꯩꯅ ꯋꯥꯡꯒꯣꯟ ꯁꯪ. ꯃꯥꯄꯜꯁꯨꯕ ꯋꯥꯍꯩꯅ ꯖꯤꯟ ꯁꯥꯕꯟ. ꯇꯔꯥꯁꯨꯕ ꯑꯃꯗꯤ ꯑꯔꯣꯏꯕ ꯋꯥꯍꯩ ꯑꯗꯨꯅ ꯇꯥꯡꯁꯛꯇꯕ. ꯃꯊꯛꯇ ꯍꯥꯏꯖꯈ꯭ꯔꯤꯕ ꯋꯥꯍꯩꯁꯤꯡ ꯑꯁꯤ ꯀꯔꯤ ꯀꯔꯤꯅꯣ ꯍꯥꯏꯕꯗꯨ ꯑꯩꯍꯥꯛ ꯃꯌꯥꯝꯒꯤ ꯃꯐꯝꯗ ꯁꯨꯒꯥꯏꯅ ꯇꯥꯛꯆꯔꯛꯀꯦ. ꯉꯁꯤꯁꯤ ꯑꯩꯍꯥꯛꯀꯤ ꯑꯄꯨꯟꯕ ꯋꯥꯍꯩ ꯑꯁꯤ 512 ꯍꯧꯗꯣꯏꯅꯤ. 512 ꯁꯨꯕ ꯋꯥꯍꯩ ꯑꯁꯤ ꯏꯐꯥꯏ ꯆꯟꯕ ꯍꯥꯏꯕꯅꯤ. ꯏꯐꯥꯏ ꯆꯟꯕ ꯍꯥꯏꯕꯗꯤ ꯑꯩꯈꯣꯏꯒꯤ ꯏꯔꯥꯛꯅꯕ ꯑꯗꯒꯤ ꯏꯁꯤꯡꯅ ꯂꯥꯈꯠꯄ ꯍꯥꯏꯇꯥꯔꯦ. ꯑꯁꯤꯕꯨ ꯑꯩꯈꯣꯏꯅ ꯏꯐꯥꯏ ꯆꯟꯕ ꯍꯥꯏꯅ ꯈꯪꯅꯩ. ꯏꯪꯂꯤꯁꯇ ꯍꯥꯏꯔꯒꯅ to founder or to drown ꯍꯥꯏꯅ ꯈꯪꯅꯩ. 512 ꯁꯨꯕ ꯋꯥꯍꯩꯁꯤꯅ ꯎꯟꯕꯤ ꯃꯅꯨꯡ ꯍꯧꯕ. ꯎꯟꯕꯤ ꯃꯅꯨꯡ ꯍꯧꯕ ꯍꯥꯏꯕꯁꯤ ꯌꯥꯝꯅ ꯁꯥꯎꯕꯕꯨꯁꯨ ꯑꯩꯈꯣꯏꯅ ꯈꯪꯅꯩ. ꯑꯗꯨꯒ ꯈꯣꯏꯗꯧ ꯁꯧꯒꯠꯄ ꯑꯗꯨꯕꯨꯁꯨ ꯑꯩꯈꯣꯏꯅ ꯎꯟꯕꯤ ꯃꯅꯨꯡ ꯍꯧꯕ ꯍꯥꯏꯔꯒ ꯈꯪꯅꯩ. ꯏꯪꯂꯤꯁꯇ ꯍꯥꯏꯔꯒꯅ frustrated ꯅꯠꯇ꯭ꯔꯒꯅ irritated ꯅꯠꯇ꯭ꯔꯒꯅ furious ꯑꯁꯨꯝꯅ ꯈꯪꯅꯩ. 518 ꯁꯨꯕ ꯋꯥꯍꯩ ꯑꯁꯤꯅ ꯀꯪꯇꯛ ꯇꯛꯄ. ꯀꯪꯇꯛ ꯇꯛꯄ. ꯀꯪꯇꯛ ꯇꯛꯄ ꯍꯥꯏꯕꯁꯤ ꯑꯩꯈꯣꯏꯅ ꯊꯕꯛꯇꯤ ꯑꯗꯨꯝ ꯁꯨꯍꯟꯕ, ꯑꯗꯨꯒ ꯊꯕꯛ ꯁꯨꯔꯤꯕꯗꯨꯒꯤ ꯈꯨꯠꯁꯨꯃꯟ ꯍꯥꯏꯇꯥꯔꯦ, ꯁꯨꯕꯒꯤ ꯑꯋꯥꯃꯟ ꯄꯤꯗꯕ, ꯑꯗꯨꯒ ꯄꯤꯖ ꯄꯤꯊꯛ ꯇꯧꯗꯕ, ꯑꯗꯨꯒ ꯊꯕꯛꯇꯤ ꯁꯨꯝ ꯁꯨꯍꯟꯕꯗꯣ, ꯃꯗꯨꯕꯨ ꯑꯩꯈꯣꯏꯅ ꯀꯪꯇꯛ ꯇꯛꯄ ꯍꯥꯏꯅ ꯈꯪꯅꯩ. ꯏꯪꯂꯤꯁꯇ ꯍꯥꯏꯔꯒꯅ forced labor without any wages ꯍꯥꯏꯇꯥꯔꯦ. 513 ꯁꯨꯕ ꯑꯗꯨ ꯋꯥꯍꯩ ꯑꯗꯨꯅ ꯀꯥꯏꯀꯣꯡ ꯍꯥꯏꯕꯅꯤ. ꯀꯥꯏꯀꯣꯡ ꯍꯥꯏꯕꯁꯤ ꯑꯩꯈꯣꯏꯒꯤ ꯍꯧꯖꯤꯛ ꯃꯇꯝꯗ ꯑꯩꯈꯣꯏꯅ ꯈꯖꯤꯡ ꯍꯥꯏꯅ ꯈꯪꯅꯔꯤꯕ ꯑꯁꯤꯕꯨ ꯀꯥꯏꯀꯣꯡ ꯍꯥꯏꯅ ꯈꯪꯅꯩ. ꯀꯥꯏꯀꯣꯡ ꯍꯥꯏꯕ ꯋꯥꯍꯩꯁꯤ ꯃꯁꯤ ꯈꯖꯤꯡ ꯍꯥꯏꯅ ꯈꯪꯅꯩ. ꯑꯗꯨꯒ ꯉꯥꯆꯤꯡ ꯍꯥꯏꯔꯒꯁꯨ ꯈꯪꯅꯩ ꯈꯖꯤꯡꯁꯦ. ꯉꯥꯆꯤꯡ ꯍꯥꯏꯔꯒꯁꯨ ꯈꯖꯤꯡꯁꯦ ꯑꯩꯈꯣꯏ ꯉꯥꯆꯤꯡ ꯍꯥꯏꯅꯁꯨ ꯈꯪꯅꯩ. ꯏꯪꯂꯤꯁꯇ ꯍꯥꯏꯔꯒꯅ prawn or shrimp ꯍꯥꯏ죠. prawn or shrimp. 515 ꯁꯨꯕ ꯋꯥꯍꯩ ꯑꯗꯨꯅ ꯈꯥꯒꯣꯏ ꯍꯥꯏꯕꯅꯤ. ꯈꯥꯒꯣꯏ ꯍꯥꯏꯕꯗꯤ ꯐꯤꯖꯦꯠ ꯍꯥꯏꯕꯅꯤ. ꯐꯤꯖꯦꯠ ꯍꯥꯏꯗꯤ ꯏꯪꯂꯤꯁꯇ ꯍꯥꯏꯔꯒꯅ ꯗ꯭ꯔꯦꯁꯀ ꯍꯥꯏꯅꯕ ꯑꯁꯦ ꯑꯩꯈꯣꯏꯅ ꯈꯥꯒꯣꯏ ꯍꯥꯏꯅ ꯈꯪꯅꯩ. 516 ꯁꯨꯕ ꯋꯥꯍꯩ ꯑꯁꯤꯅ ꯉꯥꯏꯇꯦ ꯍꯥꯏꯕꯅꯤ. ꯉꯥꯏꯇꯦ ꯍꯥꯏꯕꯗꯤ ꯂꯧꯁꯪ ꯍꯥꯏꯕꯅꯤ. ꯂꯧꯁꯪ ꯍꯥꯏꯕꯗꯤ ꯑꯩꯈꯣꯏꯒꯤ ꯃꯌꯥꯝꯅ ꯍꯦꯟꯅ ꯈꯪꯕꯤꯔꯦ. ꯂꯧꯗ ꯅꯠꯇ꯭ꯔꯒ ꯐꯥꯝꯗ ꯑꯩꯈꯣꯏꯅ ꯑꯋꯥ ꯄꯣꯊꯥꯅꯕ ꯍꯥꯏꯗꯨꯅ ꯁꯪ ꯃꯆꯥ ꯑꯃ ꯁꯥꯕꯗꯣ, ꯃꯗꯨꯕꯨꯅꯤ ꯑꯩꯈꯣꯏꯅ ꯂꯧꯁꯪ ꯍꯥꯏꯅ ꯈꯪꯅꯩꯁꯦ. ꯃꯁꯤ ꯑꯩꯈꯣꯏꯅ ꯃꯇꯝꯗꯨꯗ ꯑꯍꯜ ꯂꯃꯟꯁꯤꯡꯅ ꯉꯥꯏꯇꯦ ꯍꯥꯏꯅ ꯈꯪꯅꯔꯝꯃꯤ. ꯍꯥꯏꯕꯗꯤ ꯏꯪꯂꯤꯁꯇ a small hut in a farm or a paddy field ꯍꯥꯏꯇꯥꯔꯦ. 518 ꯁꯨꯕ ꯋꯥꯍꯩꯁꯤꯅ ꯑꯗꯨꯅ ꯆꯥꯄꯨꯝ ꯍꯨꯛꯃꯤꯟꯅꯕ. ꯆꯥꯄꯨꯝ ꯍꯨꯛꯃꯤꯟꯅꯕ. ꯆꯥꯄꯨꯝ ꯍꯨꯛꯃꯤꯟꯅꯕ ꯍꯥꯏꯕꯗꯤ ꯑꯩꯈꯣꯏꯅ ꯆꯥꯛ ꯆꯥꯃꯤꯟꯅꯕꯁꯦ, ꯃꯁꯤꯕꯨ ꯑꯩꯈꯣꯏꯅ ꯆꯥꯄꯨꯝ ꯍꯨꯛꯃꯤꯟꯅꯕ ꯍꯥꯏꯅ ꯈꯪꯅꯩ. ꯏꯪꯂꯤꯁꯇ ꯍꯥꯏꯔꯒꯅ to eat together. 519 ꯁꯨꯕ ꯋꯥꯍꯩ ꯑꯗꯨꯅ ꯋꯥꯡꯒꯣꯟ ꯁꯪ. ꯋꯥꯡꯒꯣꯟ ꯁꯪ ꯍꯥꯏꯕꯗꯤ ꯑꯩꯈꯣꯏꯅꯤ ꯆꯥꯕꯣꯛ ꯁꯪ ꯍꯥꯏꯇꯥꯔꯦ, ꯑꯉꯥꯡ ꯄꯣꯛꯐꯝ ꯁꯪ ꯍꯥꯏꯇꯥꯔꯦ. ꯏꯪꯂꯤꯁꯇ ꯍꯥꯏꯔꯒꯅ ꯂꯦꯕꯔ ꯔꯨꯝ. 518 ꯁꯨꯕ ꯋꯥꯍꯩ ꯑꯗꯨꯅ ꯖꯤꯟ ꯁꯥꯕꯟ. ꯖꯤꯟ ꯁꯥꯕꯟ ꯍꯥꯏꯕꯗꯤ ꯑꯩꯈꯣꯏꯅ ꯁꯒꯣꯜ ꯇꯣꯡꯕ ꯃꯇꯝꯗ ꯁꯒꯣꯜ ꯃꯊꯛꯇ ꯑꯩꯈꯣꯏꯅ ꯐꯝꯅꯅꯕ ꯑꯩꯈꯣꯏ ꯑꯃ ꯍꯥꯞꯄꯤꯀꯣ, ꯃꯌꯥꯝ ꯑꯗꯨꯝ ꯎꯕꯤꯔꯝꯒꯅꯤ. ꯃꯗꯨꯕꯨꯅꯤ ꯑꯩꯈꯣꯏꯅ ꯖꯤꯟ ꯁꯥꯕꯟ ꯍꯥꯏꯅ ꯈꯪꯅꯔꯝꯃꯤ. ꯍꯧꯖꯤꯛꯇꯤ
ꯑꯩꯈꯣꯏꯅ ꯃꯗꯨ ꯁꯦꯗꯜ ꯀꯥꯏꯅꯒ ꯑꯗꯨꯝ ꯍꯥꯏꯅꯔꯦ ꯑꯩꯈꯣꯏꯅ ꯖꯤꯟ ꯁꯥꯕꯟ ꯍꯥꯏꯅ ꯈꯪꯅꯔꯝꯃꯤ ꯃꯃꯥꯡꯉꯩꯗ ꯑꯩꯈꯣꯏ ꯑꯍꯜ ꯂꯃꯟꯁꯤꯡꯅ ꯃꯊꯪ ꯆꯥꯝꯃꯉꯥꯒ ꯀꯨꯟꯊ꯭ꯔꯥ ꯁꯨꯕ ꯋꯥꯍꯩꯁꯤꯅ ꯇꯥꯡꯁꯛꯇꯕ ꯍꯥꯏꯕꯗꯤ ꯑꯩꯈꯣꯏꯒꯤ ꯎꯁꯤꯠ ꯊꯑꯣꯏꯗꯕꯁꯦ ꯃꯁꯤꯁꯦ ꯑꯩꯈꯣꯏꯅ ꯇꯥꯡꯁꯛꯇꯕ ꯍꯥꯏꯅ ꯈꯪꯅꯩ ꯑꯗꯨꯒ ꯃꯤ ꯑꯣꯏꯅ ꯊꯥꯗꯕ ꯍꯥꯏꯇꯥꯔꯦ ꯃꯤꯊꯥꯅꯗꯕ ꯍꯥꯏꯇꯥꯔꯦ ꯃꯗꯨꯕꯨꯁꯨ ꯑꯩꯈꯣꯏꯅ ꯇꯥꯡꯁꯛꯇꯕ ꯍꯥꯏꯔꯒꯁꯨ ꯈꯪꯅꯩ ꯏꯪꯂꯤꯁꯇꯒꯅ ꯇꯨ ꯗꯤꯁꯔꯤꯒꯥꯔꯠ ꯍꯥꯏꯅ ꯈꯪꯅꯩ ꯑꯁꯨꯝꯅ ꯉꯁꯤꯒꯤ ꯑꯣꯏꯅ ꯑꯩꯍꯥꯛꯀꯤ ꯆꯠꯊꯖꯔꯛꯄ ꯑꯔꯤꯕ ꯃꯩꯇꯩꯂꯣꯟꯒꯤ ꯃꯔꯨꯑꯣꯏꯅ ꯃꯅꯤꯄꯨꯔꯤ ꯋꯥꯍꯟꯊꯣꯛ ꯑꯔꯤꯕ ꯋꯥꯍꯩꯁꯤꯡꯒꯤ ꯑꯔꯊꯁꯤ ꯑꯩꯍꯥꯛ ꯇꯥꯡꯀꯛ ꯅꯥꯏꯅ ꯁꯟꯗꯦ ꯈꯨꯗꯤꯡꯒꯤ ꯃꯊꯪ ꯑꯗꯨꯝ ꯁꯟꯗꯣꯛꯆꯒꯅꯤ ꯑꯗꯨꯅ ꯍꯥꯏꯔꯤꯕ ꯑꯔꯤꯕ ꯋꯥꯍꯩ ꯑꯩꯈꯣꯏꯒꯤ ꯑꯍꯜ ꯂꯃꯟꯁꯤꯡꯅ ꯏꯄꯥ ꯏꯄꯨꯁꯤꯡꯅ ꯃꯆꯥ ꯃꯁꯨ ꯑꯩꯈꯣꯏꯒꯤꯗꯃꯛꯇ ꯊꯝꯕꯤꯔꯝꯕ ꯋꯥꯍꯩꯁꯤꯡ ꯑꯁꯦ ꯍꯧꯖꯤꯛꯀꯤ ꯃꯤꯔꯣꯟꯁꯤꯅ ꯑꯩꯈꯣꯏꯅ ꯀꯥꯎꯊꯣꯛꯈ꯭ꯔꯦ ꯍꯥꯏꯕ ꯇꯥꯔꯦ ꯍꯥꯏꯔꯤꯕ ꯑꯔꯤꯕ ꯋꯥꯍꯩꯁꯤꯡꯁꯦ ꯃꯁꯤ ꯑꯩꯈꯣꯏꯅ ꯀꯥꯎꯗꯅ ꯇꯨꯡ ꯀꯣꯏꯅ ꯂꯩꯅꯕꯒꯤꯗꯃꯛꯇ ꯇꯥꯕꯤꯔꯤꯕ ꯑꯩꯒꯤ ꯁꯤꯔꯤꯁ ꯑꯁꯤꯕꯨ ꯌꯦꯡꯕꯤꯔꯤꯕ ꯈꯨꯗꯤꯡꯃꯛꯅ ꯑꯩꯕꯨ ꯅꯨꯡꯁꯤꯕꯤꯗꯨꯅ ꯁꯤꯌꯥꯔ ꯃꯆꯥ ꯑꯃꯃꯝꯇꯪ ꯇꯧꯕꯤꯌꯨ ꯑꯃꯗꯤ ꯐꯣꯂꯣ ꯇꯧꯕꯤꯌꯨ ꯍꯥꯏꯅ ꯑꯩꯍꯥꯛꯅ ꯃꯌꯥꯝꯒꯤ ꯃꯐꯝꯗ ꯂꯧꯅꯣꯛꯅ ꯍꯥꯏꯖꯔꯤ ꯌꯥꯏꯐꯔꯦ ꯉꯁꯤꯒꯤꯗꯤ ꯃꯇꯥꯡ ꯑꯁꯤꯗ ꯂꯣꯏꯁꯤꯟꯖꯔꯒꯦ ꯌꯥꯏꯐꯔꯦ ꯏꯃꯥ ꯂꯩꯄꯥꯛ ꯃꯅꯤꯄꯨꯔꯅ ꯌꯥꯏꯐꯔꯦ